ꯃꯌꯥꯝꯕꯨ ꯈꯨꯔꯨꯝꯖꯔꯤ꯫ ꯁꯣꯁꯤꯌꯦꯜ ꯋꯥꯔꯀꯔ ꯃꯅꯤꯄꯨꯔꯤ ꯁꯤꯛ ꯄꯥꯋꯥꯖꯤꯗꯒꯤ ꯅꯤꯡꯁꯤꯡ ꯋꯥꯔꯣꯜ ꯂꯧꯕꯤꯔꯁꯤ꯫ ꯃꯌꯥꯝꯕꯨ ꯈꯨꯔꯨꯝꯖꯔꯤ꯫ ꯉꯁꯥꯏ ꯃꯌꯥꯝꯅ ꯇꯤꯚꯤꯗꯁꯨ ꯎꯔꯝꯒꯅꯤ, ꯅ꯭ꯌꯨꯁꯇ, ꯕꯣꯝꯕꯦꯗ ꯅꯣꯡ ꯈꯔ ꯇꯥꯕꯗꯒꯤ ꯏꯁꯤꯡꯁꯦ ꯄꯨꯔꯥ ꯊꯜꯂꯦ꯫ ꯏꯚꯟ ꯇ꯭ꯔꯦꯟ ꯐꯥꯎꯕ ꯏꯁꯤꯡ ꯇꯨꯔꯦꯜꯗꯒꯤ ꯇ꯭ꯔꯦꯟ ꯇꯨꯔꯦꯜ ꯃꯊꯛꯇ ꯆꯠꯂꯦꯅ ꯎꯠꯂꯦꯕ ꯉꯔꯥꯡ꯫ ꯉꯥꯏꯍꯥꯛꯇꯪ ꯅꯣꯡ ꯇꯥꯕꯗ ꯏꯚꯟ ꯁꯆ ꯕꯤꯒ ꯁꯤꯇꯤꯁ, ꯃꯣꯏꯒꯤ ꯗ꯭ꯔꯦꯅꯦꯖ ꯐꯦꯂꯤꯌꯔ ꯁꯤꯁꯇꯦꯝ ꯎꯔꯛꯄꯗ ꯑꯩ ꯏꯝꯐꯥꯜꯒꯤ ꯗ꯭ꯔꯦꯅꯦꯖꯁꯨ ꯑꯗꯨꯝ ꯅꯤꯡꯁꯤꯡꯖꯩ꯫ ꯏꯝꯐꯥꯜꯗꯁꯨ ꯅꯣꯡ ꯇꯥꯕꯁꯦ ꯅꯣꯡ ꯆꯨꯞꯄ ꯐꯥꯎ ꯇꯥꯏ, ꯅꯤꯅꯤ ꯍꯨꯝꯅꯤ ꯐꯥꯎ ꯇꯥꯏ꯫ ꯃꯗꯨꯗ ꯀꯔꯤ ꯐꯤꯕꯝ ꯑꯣꯏꯔꯛꯀꯗ꯭ꯔꯥ ꯍꯥꯏꯅ ꯃꯗꯨ ꯑꯩ ꯋꯥꯈꯜ ꯈꯟꯕ ꯍꯧꯔꯦ꯫ ꯍꯧꯖꯤꯛ ꯅꯣꯡ ꯇꯥꯕ ꯃꯇꯝ ꯂꯥꯛꯑꯕꯅꯤꯅꯀꯣ, ꯀꯃꯥꯏꯅ ꯇꯧꯗꯣꯔꯤꯒꯦ? ꯑꯩꯈꯣꯏ ꯍꯥꯟꯅꯗꯤ ꯀꯩꯁꯨ ꯆꯦꯛꯁꯤꯟꯗꯦ, ꯑꯗꯨꯒ ꯐ꯭ꯂꯗ ꯍꯦꯛ ꯊꯨꯝꯕ ꯀꯥꯟꯗ ꯆꯦꯟꯊꯣꯛ ꯆꯦꯟꯁꯤꯟ ꯇꯧꯏ꯫ ꯃꯗꯨ ꯍꯥꯟꯅꯗꯒꯤ ꯑꯣꯏꯅ ꯄ꯭ꯂꯥꯟ ꯇꯧꯔꯒ ꯇꯧꯔꯝꯃꯗꯤ ꯀꯌꯥꯝ ꯅꯨꯡꯉꯥꯏꯒꯗꯕꯅꯣ? ꯑꯩꯈꯣꯏꯒꯤ ꯗ꯭ꯔꯦꯅꯦꯖ ꯁꯥꯕ ꯀꯥꯟꯗꯁꯨ ꯌꯥꯝꯅ ꯀꯣꯛ ꯈꯨꯅ ꯁꯥꯏ꯫ ꯃꯗꯨ ꯀꯅꯥꯅ ꯔꯦꯁꯄꯣꯟꯁꯤꯕꯜꯅꯣ ꯍꯥꯏꯔꯀꯥꯟꯗ, we are all responsible. ꯑꯩꯈꯣꯏꯅ ꯒꯣꯔꯃꯦꯟ ꯉꯥꯛꯇ ꯇꯥꯏꯅꯕ ꯌꯥꯗꯦ, ꯃꯟꯇ꯭ꯔꯤ ꯇꯥꯏꯅꯕ ꯌꯥꯗꯦ, ꯀꯟꯁꯔꯟ ꯗꯤꯄꯥꯔꯠꯃꯦꯟ ꯇꯥꯏꯅꯕ ꯌꯥꯗꯦ, ꯊꯤꯀꯦꯗꯥꯔ ꯇꯥꯏꯅꯕ ꯌꯥꯗꯦ꯫ ꯑꯩꯈꯣꯏ ꯈꯨꯗꯤꯡꯃꯛꯀꯤ ꯃꯊꯧꯅꯤ꯫ ꯏꯚꯟ ꯄ꯭ꯔꯦꯁꯃꯦꯟ, ꯏꯂꯦꯛꯇ꯭ꯔꯣꯅꯤꯛ ꯃꯤꯗꯤꯌꯥ ꯂꯣꯏꯅꯃꯛꯀꯤ ꯗꯥꯏꯇꯅꯤ꯫ ꯁꯥꯕ ꯀꯥꯟꯗꯁꯨ ꯃꯗꯨ ꯑꯁꯣꯏꯕ ꯃꯌꯥꯝꯗꯣ ꯑꯩꯈꯣꯏꯅ ꯍꯥꯏꯒꯗꯕꯅꯤ꯫ ꯍꯧꯖꯤꯛꯇꯤ ꯏꯂꯦꯛꯇ꯭ꯔꯣꯅꯤꯛꯀꯤ ꯖꯨꯒꯅꯤ, ꯃꯤ ꯈꯨꯗꯤꯡꯃꯛ ꯃꯣꯕꯥꯏꯜ ꯍꯥꯏꯕꯗꯤ ꯏꯟꯇꯔꯅꯦꯠ ꯄꯥꯏꯅꯔꯦ꯫ ꯀꯩꯅꯣ ꯍꯦꯛ ꯁꯣꯏꯕ ꯀꯥꯟꯗ ꯂꯣꯏꯅꯃꯛ ꯃꯦꯁꯦꯖ ꯇꯧ ꯇꯧꯔꯒ ꯆꯨꯝꯊꯣꯛꯄ ꯉꯝꯃꯦꯕ꯫ This is a power of our internet power. ꯅꯍꯥꯟꯋꯥꯏꯗꯒꯤ ꯑꯩꯅ ꯈꯖꯤꯛ ꯈꯖꯤꯛ ꯃꯤꯅꯤꯠ 4-5ꯕꯨ ꯑꯣꯏꯔꯁꯨ ꯑꯩꯅ ꯉꯥꯡꯈꯤꯕ ꯃꯌꯥꯝꯗꯣ ꯄꯨꯔꯥ ꯋꯥꯔꯜꯗ ꯌꯧꯔꯦ, ꯋꯥꯔꯜꯗ꯫ ꯉꯔꯥꯡ ꯁꯥꯎꯗꯤ ꯑꯔꯥꯕꯤꯌꯥꯗꯒꯤ ꯃꯩꯇꯩ ꯃꯌꯥꯝ ꯂꯩꯕꯗꯨꯅ ꯑꯩꯉꯣꯟꯗ ꯃꯦꯁꯦꯖ ꯊꯥꯔꯦ, ꯗꯨꯕꯥꯏꯗꯒꯤ ꯊꯥꯔꯦ, ꯍꯥꯏꯗ꯭ꯔꯕꯥꯗ, ꯄꯨꯅꯦ, ꯕꯦꯡꯒ꯭ꯂꯣꯔ, ꯃꯐꯝ ꯈꯨꯗꯤꯡꯃꯛꯇ ꯑꯩꯈꯣꯏꯒꯤ ꯏꯆꯤꯜ ꯏꯅꯥꯎꯁꯤꯡ ꯂꯩꯖꯩꯕ꯫ They are all focusing on Manipur. They have got interest. ꯁꯥꯎꯗꯤ ꯑꯦꯔꯥꯕꯤꯌꯥꯒꯤ ꯑꯩꯈꯣꯏꯒꯤ ꯃꯔꯨꯞꯇꯨꯅ, "ꯄꯥꯋꯥꯖꯤ, ꯅꯪꯅ ꯇꯧꯔꯤꯁꯦ ꯐꯖꯩꯍꯦ, ꯑꯩꯈꯣꯏꯁꯨ ꯀꯩ ꯇꯧꯖꯧꯒꯦ, ꯁꯖꯦꯁꯟ ꯇꯧꯔꯣꯀꯣ" ꯍꯥꯏꯔꯦꯕ꯫ ꯁꯤꯅꯦꯕ꯫ So we are all interconnected with our internet system. ꯑꯗꯨ ꯑꯩꯈꯣꯏꯒꯤ ꯋꯥꯔꯜ ꯐꯦꯃꯁ ꯕꯣꯛꯁꯔ, ꯏꯟꯗꯤꯌꯥꯒꯤꯁꯨ ꯃꯥꯏ ꯑꯣꯏꯔꯕ, ꯑꯩꯈꯣꯏ ꯃꯅꯤꯄꯨꯔꯒꯤꯁꯨ ꯃꯥꯏ ꯑꯣꯏꯔꯕ ꯗꯤꯡꯒꯣ ꯁꯤꯡ ꯂꯩꯈꯤꯗꯕꯒꯤ ꯌꯥꯝ ꯅꯨꯡꯉꯥꯏꯖꯗꯦ꯫ ꯉꯁꯥꯏ ꯃꯅꯤꯄꯨꯔ ꯀꯣꯇꯦꯖꯇ ꯀꯣꯟꯗꯣꯂꯦꯟꯁ ꯃꯤꯇꯤꯡ ꯃꯆꯥ ꯑꯃ ꯇꯧꯖꯈꯤ꯫ ꯑꯩꯈꯣꯏ ꯐꯦꯃꯤꯂꯤ ꯃꯌꯥꯝ ꯃꯦꯝꯕꯔ ꯄꯨꯜꯂꯒ ꯄ꯭ꯔꯥꯊꯅꯥ ꯇꯧꯏ꯫ He has done wonders for our country. ꯅꯍꯥꯟꯋꯥꯏ ꯑꯩꯒꯤ ꯃꯔꯨꯞ, ꯑꯩꯈꯣꯏꯒꯤ ꯔꯇꯟ ꯊꯤꯌꯥꯝ ꯁꯥꯍꯦꯕ ꯅꯥꯕꯒꯤ ꯄꯥꯎ ꯍꯦꯛ ꯐꯪꯕꯗ ꯑꯩꯈꯣꯏ ꯄ꯭ꯔꯦꯌꯔ ꯇꯧꯖꯈꯤꯕꯅꯤ꯫ ꯍꯧꯖꯤꯛꯇꯤ ꯐꯔꯦ ꯍꯥꯏꯅ ꯄꯥꯎ ꯂꯥꯛꯏ꯫ ꯁꯤꯒꯨꯝꯕ ꯃꯤꯁꯤꯗꯤ ꯇꯥꯡꯕꯅꯤ꯫ They are very great for our Manipur, for our country also. ꯑꯗꯨ ꯅꯍꯥꯟ ꯑꯩꯅ ꯀ꯭ꯂꯤꯟꯂꯤꯅꯦꯁꯀꯤ ꯄꯟꯖꯈꯤꯕꯗꯣ, ꯑꯩ ꯐꯪꯁꯟ ꯑꯃꯈꯛꯇꯪ ꯍꯥꯏꯖꯅꯤꯡꯉꯦ꯫ ꯃꯗꯨ ꯐꯪꯁꯟꯗꯤ ꯑꯁꯥꯝ ꯔꯥꯏꯐꯜꯗ ꯇꯧꯕ ꯐꯪꯁꯟꯅꯤ꯫ ꯑꯩꯉꯣꯟꯗ, ꯑꯩꯅ ꯍꯥꯏꯖꯔꯨꯕꯗꯒꯤ, ꯑꯩꯅ ꯅꯤꯖꯔꯨꯕꯗꯒꯤ ꯗꯣꯅꯦꯠ ꯇꯧꯖꯔꯛꯄ ꯇ꯭ꯔꯣꯂꯤꯗꯣ, ꯃꯗꯨ ꯄꯔꯦꯡ ꯁꯥꯅ ꯑꯁꯥꯝ ꯔꯥꯏꯐꯜꯒꯤ ꯃꯅꯨꯡꯗ ꯐꯖꯅ ꯗꯤꯁꯄ꯭ꯂꯦ ꯇꯧꯔꯒ, ꯍꯤꯁ ꯑꯦꯛꯁꯤꯂꯦꯟꯁꯤ ꯃꯇꯝ ꯑꯗꯨꯒꯤ ꯒꯚꯔꯅꯔ ꯁꯥꯍꯦꯕꯀ ꯂꯥꯛꯇꯅ ꯃ꯭ꯌꯨꯅꯤꯁꯤꯄꯥꯂꯤꯇꯤꯗ ꯍꯦꯟ ꯑꯣꯚꯔ ꯇꯧꯕꯒꯤ ꯐꯪꯁꯟ ꯀꯌꯥꯝ ꯐꯖꯅ ꯇꯧꯈꯤ꯫ ꯍꯣꯜ ꯃꯗꯨ ꯑꯩ ꯀꯥꯎ ꯉꯝꯗꯦ꯫ ꯑꯗꯨꯒ ꯇ꯭ꯔꯣꯂꯤ ꯑꯩꯉꯣꯟꯗ ꯑꯩꯅ ꯍꯥꯏꯖꯔꯨꯕꯗꯒꯤ ꯄꯤꯈꯤꯕ ꯃꯌꯥꯝꯗꯁꯨ ꯑꯩꯅ ꯍꯟꯖꯟ ꯍꯟꯖꯟꯅ ꯊꯥꯒꯠꯆꯔꯤ꯫ ꯌꯥꯝꯅ ꯂꯥꯏꯔꯕ ꯀꯩꯅꯣ ꯅꯠꯇꯦ, ꯂꯥꯈ 2 2 ꯄꯤꯕ ꯇ꯭ꯔꯣꯂꯤꯅꯦꯕ꯫ ꯑꯩꯒꯤ ꯄ꯭ꯂꯥꯟꯗꯤ ꯃꯐꯝ ꯈꯨꯗꯤꯡꯃꯛ ꯇ꯭ꯔꯣꯂꯤ ꯑꯃꯃꯝ ꯑꯃꯃꯝ ꯈꯤꯜꯂꯒ ꯃꯐꯝ ꯈꯨꯗꯤꯡꯃꯛꯇ ꯋꯦꯔꯦꯚꯔ ꯒꯥꯔꯕꯦꯖ ꯂꯩꯒꯗꯕ ꯖꯒꯥꯗꯣ ꯈꯤꯜꯂꯒ ꯊꯜꯂꯀꯥꯟꯗ ꯇ꯭ꯔꯦꯛꯇꯔꯗꯨꯅ ꯄꯨꯔꯒ ꯃꯗꯨ ꯁꯤꯁꯇꯦꯝꯗ ꯍꯣꯜ ꯃꯅꯤꯄꯨꯔꯗ ꯇꯧꯖꯅꯤꯡꯉꯤ꯫ ꯍꯣꯜ ꯃꯅꯤꯄꯨꯔꯗ, ꯏꯝꯐꯥꯜ ꯁꯣꯍꯣꯔ ꯉꯥꯛꯇ ꯅꯠꯇꯦ, ꯍꯣꯜ ꯃꯅꯤꯄꯨꯔ ꯅꯥꯜꯂꯗꯤ ꯀꯌꯥꯝ ꯅꯨꯡꯉꯥꯏꯒꯗꯕꯅꯣ꯫ ꯃꯗꯨ otherwise it will be very dirty. ꯑꯩꯈꯣꯏꯒꯤ ꯊꯕꯛ ꯁꯨꯔꯤꯕ ꯑꯩꯈꯣꯏꯒꯤ ꯂꯦꯕꯔꯔꯁꯤꯡ ꯍꯥꯏꯒꯗ꯭ꯔꯥ, ꯃ꯭ꯌꯨꯅꯤꯁꯤꯄꯥꯂꯤꯇꯤꯗ, ꯃꯣꯏꯅ ꯀꯌꯥꯝ ꯋꯥꯅ ꯍꯣꯠꯅꯔꯤ꯫ ꯍꯥꯟꯅꯗꯤ ꯂꯝꯕꯤꯗꯒꯤ ꯈꯨꯜꯂ ꯈꯨꯜꯂꯒ ꯒꯥꯔꯤꯗ ꯍꯥꯞꯄꯁꯦ, ꯃꯗꯨ ꯌꯥꯝꯅ ꯅꯥꯒꯟꯕꯅꯤ, ꯌꯥꯝꯅ ꯋꯥꯁꯨ ꯋꯥꯕꯅꯤ꯫ ꯃꯣꯏꯒꯤꯗꯃꯛꯇ ꯑꯩꯅ ꯔꯤꯀ꯭ꯔꯤꯌꯦꯁꯟ ꯔꯨꯝ ꯃ꯭ꯌꯨꯅꯤꯁꯤꯄꯥꯂꯤꯇꯤ ꯃꯅꯨꯡꯗ ꯅꯣꯏꯅ ꯊꯕꯛ ꯍꯦꯛ ꯍꯜꯂꯛꯄꯗꯒꯤ ꯉꯥꯏꯍꯥꯛ ꯄꯣꯊꯥꯔꯣ, ꯐꯦꯟꯅꯦ ꯐꯔꯅꯤꯆꯔꯅꯦ ꯊꯝꯃꯒ, ꯑꯗꯨꯒ ꯑꯩꯈꯣꯏꯒꯤ ꯌꯥꯝꯅ ꯁꯤꯝꯄꯜ ꯑꯣꯏꯕ ꯆꯉꯥꯡꯒꯁꯨ ꯃꯗꯨꯒꯤ ꯕꯦꯕꯁꯊꯥ ꯑꯩ ꯇꯧꯖꯈꯤꯕꯅꯤ꯫ ꯃꯣꯏꯁꯨ ꯍꯔꯥꯎꯋꯦ ꯃꯗꯨ ꯎꯔꯛꯄꯗ꯫ Then ꯑꯩꯒꯤ ꯌꯨꯝꯗꯒꯤ ꯑꯩꯅ ꯇꯤꯚꯤ, ꯑꯩꯒꯤ ꯀꯂꯔ ꯇꯤꯚꯤ ꯑꯃ ꯑꯩꯅ ꯄꯨꯁꯜꯂꯒ ꯃꯗꯨꯒꯤ ꯀꯥꯗꯨꯗ ꯈꯤꯜꯂꯦ꯫ ꯅꯣꯏ ꯉꯥꯏꯍꯥꯛ ꯉꯥꯏꯍꯥꯛꯁꯨ ꯅꯨꯡꯉꯥꯏꯔꯣ ꯁꯤꯅꯦꯕ꯫ ꯃꯣꯏꯁꯨ ꯁꯟ ꯁꯥ ꯅꯠꯇꯦ, they are human beings like us. ꯑꯗꯨ ꯅꯨꯡꯉꯥꯏꯔꯝꯃꯦ꯫ ꯅꯣꯡꯃ ꯇꯤꯚꯤ ꯎꯗꯕꯗꯣ, ꯇꯤꯚꯤꯁꯦ ꯀꯗꯥꯏ ꯆꯠꯈ꯭ꯔꯦ ꯍꯥꯏ ꯀꯥꯟꯗ, ꯀꯩꯅꯣꯒꯤ, ꯑꯩꯈꯣꯏꯒꯤ ꯀ꯭ꯔꯤꯀꯦꯠ ꯃꯦꯆ ꯇꯧꯔꯤ ꯄ꯭ꯔꯦꯁꯤꯗꯦꯟꯠꯀꯤ ꯀꯥꯗ ꯄꯨꯁꯟꯈ꯭ꯔꯦ ꯍꯥꯏ꯫ ꯐꯔꯦ, ꯐꯔꯦ, ꯀꯩꯁꯨ ꯀꯥꯏꯗꯦ꯫ ꯍꯨꯝꯅꯤ ꯃꯔꯤ ꯂꯩꯅꯤ ꯀꯥꯟꯗ ꯂꯩꯔꯝꯗ꯭ꯔꯦ꯫ ꯑꯗꯨꯝ ꯃꯥꯡꯉꯦ꯫ ꯍꯪꯕ ꯀꯥꯟꯗꯅ ꯀꯔꯤ ꯍꯥꯏꯅꯤ, ꯀꯟꯇ꯭ꯔꯣꯚꯔꯁꯤ ꯄꯥꯝꯗꯦꯕ, ꯀꯅꯥꯅ ꯄꯨꯈ꯭ꯔꯕꯅꯣ ꯃꯗꯨ ꯃꯃꯤꯡꯗꯤ ꯄꯟꯅꯅꯤꯡꯗꯦ꯫ ꯑꯦꯅꯤꯋꯦ, ꯁꯤꯅꯦꯕ ꯑꯩꯈꯣꯏ ꯇꯧꯔꯤꯁꯦ꯫ ꯑꯩꯅ ꯍꯧꯖꯤꯛ ꯄꯥꯝꯖꯔꯤꯁꯦ equal development of hills and plains꯫ ꯃꯅꯤꯄꯨꯔꯒꯤ hills and plains equal development ꯄꯥꯝꯃꯦꯕ꯫ ꯆꯤꯡꯒꯤ ꯃꯤꯁꯨ, ꯇꯝꯒꯤ ꯃꯤꯁꯨ, ꯃꯣꯏꯒꯤ ꯑꯦꯖꯨꯀꯦꯁꯟꯅꯤ ꯈꯪꯗꯦ, ꯃꯦꯗꯤꯀꯦꯜ ꯐꯦꯁꯤꯂꯤꯇꯤꯅꯤ ꯈꯪꯗꯦ, ꯐꯖꯅ ꯗꯤꯕꯂꯞꯃꯦꯟ ꯄꯥꯝꯃꯦꯕ ꯑꯩꯅ ꯄꯥꯝꯖꯔꯤꯁꯦ꯫ So that there should be unity and integration among all the tribes and communities of Manipur. ꯌꯥꯝ ꯅꯨꯡꯁꯤꯖꯩ, ꯇ꯭ꯔꯥꯏꯕ ꯈꯨꯗꯤꯡꯃꯛ ꯌꯥꯝ ꯅꯨꯡꯁꯤꯖꯩ꯫ ꯑꯩꯅ ꯆꯥꯟꯗꯦꯜꯒꯤ ꯀꯩꯅꯣꯝꯇꯪ ꯄꯟꯖꯒꯦ꯫ ꯑꯩꯈꯣꯏꯒꯤ ꯁ꯭ꯇꯦꯠ ꯂꯦꯚꯦꯜ ꯄꯥꯏꯅꯦꯄꯜ ꯐꯦꯁꯇꯤꯚꯦꯜ ꯑꯃ ꯇꯧꯖꯈꯤ꯫ ꯑꯩꯈꯣꯏ ꯄꯂꯦꯜꯗꯒꯤ ꯂꯝꯕꯤ ꯑꯃ ꯈꯥꯏꯅꯔꯒ ꯆꯥꯟꯗꯦꯜꯒꯤ ꯃꯅꯨꯡꯗ ꯌꯥꯝ ꯆꯪꯉꯦ, ꯄꯨꯡ 1ꯒꯤ ꯗ꯭ꯔꯥꯏꯚꯅꯤ꯫ ꯃꯗꯨ ꯄꯥꯏꯅꯦꯄꯜ ꯐꯦꯁꯇꯤꯚꯦꯜꯗꯨꯗ ꯑꯩꯈꯣꯏꯒꯤ ꯃꯟꯇ꯭ꯔꯤ ꯑꯃꯅ ꯆꯤꯐ ꯒꯦꯁ, ꯑꯩꯅ ꯒꯦꯁ ꯑꯣꯐ ꯑꯣꯅꯔ ꯑꯣꯏꯈꯤ꯫ ꯃꯟꯇ꯭ꯔꯤꯗꯤ ꯉꯥꯏꯍꯥꯛ ꯂꯥꯛꯑꯒ ꯑꯗꯨꯝ ꯆꯠꯈ꯭ꯔꯦ꯫ ꯍꯣꯜ ꯐꯪꯁꯟ ꯑꯩ ꯌꯥꯎꯖꯔꯦ ꯑꯦꯖ ꯑꯦ ꯆꯤꯐ ꯒꯦꯁ꯫ ꯃꯗꯨꯁꯦ ꯀꯌꯥꯝ ꯅꯨꯡꯉꯥꯏ꯫ ꯇ꯭ꯔꯥꯏꯕ ꯈꯨꯗꯤꯡꯃꯛ ꯑꯩꯉꯣꯟꯗ "ꯑꯃꯔꯤꯛ ꯁꯤꯡ ꯄꯥꯕꯥ ꯅꯠꯇꯦ, ꯅꯪ ꯑꯃꯔꯤꯛ ꯁꯤꯡ ꯋꯥꯏꯐꯩꯅꯤ", ꯑꯃꯅ "ꯑꯃꯔꯤꯛ ꯁꯤꯡ ꯀꯨꯀꯤꯅꯤ"ꯒ ꯍꯥꯏꯖꯟꯗꯅ, they love me. ꯃꯗꯨꯒꯤ ꯃꯗꯨꯒꯤ ꯅꯤꯡꯁꯤꯡꯉꯦꯕ ꯑꯩ꯫ ꯍꯧꯖꯤꯛ ꯐꯥꯎꯕ ꯑꯩ ꯀꯥꯎ ꯉꯝꯗꯦ꯫ ꯃꯗꯨꯒꯤ ꯂꯚꯇꯣ, ꯃꯗꯨꯅꯤ ꯑꯩꯅ ꯄꯥꯝꯃꯤꯁꯦ꯫ ꯍꯣꯜ ꯃꯅꯤꯄꯨꯔꯗ ꯂꯩꯔꯤꯕ ꯇ꯭ꯔꯥꯏꯕ ꯈꯨꯗꯤꯡꯃꯛ, they should call them Manipuri Tangkhul, Manipuri ꯀꯨꯀꯤ꯫ ꯃꯇꯝ ꯑꯃꯗ ꯑꯩꯒꯤ ꯄ꯭ꯔꯦꯁ ꯃꯤꯠꯇ ꯑꯣꯖꯥ ꯔꯤꯁꯥꯡ ꯁꯥꯍꯦꯕꯅ ꯄ꯭ꯔꯦꯁꯃꯦꯟ ꯈꯔꯅ ꯃꯉꯣꯟꯗ, "Are you Manipuri?" ꯀ ꯍꯪꯉꯦ꯫ ꯃꯥꯅ, "No, no, no, I am a Tangkhul" ꯍꯥꯏꯖꯈꯤꯕꯅꯤ꯫ ꯃꯗꯨꯒꯤ ꯃꯍꯨꯠꯇ ꯑꯩ ꯑꯣꯏꯔꯝꯃꯗꯤ, "Yes, I am a Manipuri Tangkhul" ꯍꯥꯏꯔꯒ ꯀꯌꯥꯝ ꯐꯖꯒꯗꯕꯅꯣ? So we are all Manipuri first, then our tribe. ꯑꯩꯅ ꯃꯅꯤꯄꯨꯔꯤ ꯁꯤꯈ ꯍꯥꯏꯕꯗ ꯑꯩꯉꯣꯟꯗ ꯀꯌꯥꯝ ꯅꯨꯡꯉꯥꯏꯖꯕ ꯐꯥꯎꯋꯦ꯫ I cannot explain. ꯑꯩꯒꯤ ꯃꯔꯤ ꯃꯇꯥꯁꯤꯡ ꯂꯣꯏ ꯈꯪꯉꯦ, ꯃꯥꯗꯤ ꯃꯅꯤꯄꯨꯔꯤ ꯁꯤꯈꯅꯤ, ꯃꯅꯤꯄꯨꯔꯤ ꯁꯤꯈꯅꯤ, ꯃꯅꯤꯄꯨꯔꯤ ꯁꯤꯈꯅꯤ ꯍꯥꯏꯅ ꯂꯩ꯫ ꯁꯤꯅꯦꯕ꯫ ꯑꯗꯨ ꯑꯔꯣꯏꯕꯗ ꯑꯩꯅ ꯃꯅꯤꯄꯨꯔꯒꯤ ꯔꯣꯗ ꯀꯟꯗꯤꯁꯟꯒꯤ ꯃꯇꯥꯡꯗꯁꯨ ꯄꯟꯖꯅꯤꯡꯉꯦ꯫ ꯃꯅꯤꯄꯨꯔꯒꯤ ꯔꯣꯗ ꯀꯟꯗꯤꯁꯟꯁꯦ ꯌꯥꯝ ꯐꯠꯇꯦ꯫ ꯏꯚꯟ ꯏꯟꯇꯤꯔꯤꯌꯔ ꯆꯠꯄ ꯀꯥꯟꯗ ꯏꯐꯨꯟ ꯍꯧꯕꯗꯨꯗ ꯆꯍꯤ 10 ꯃꯃꯥꯡꯗꯒꯤꯅ ꯑꯩꯅ ꯃꯗꯨꯒꯤ ꯍꯥꯏꯗꯅ ꯂꯩ꯫ ꯑꯦꯔꯤꯌꯥ ꯑꯦꯔꯤꯌꯥꯒꯤ ꯊꯦꯀꯥꯗꯣ ꯃꯗꯨꯒꯤ ꯑꯦꯔꯤꯌꯥꯒꯤ ꯃꯤꯗꯨꯗ ꯄꯤꯌꯨ, ꯃꯣꯏꯅ ꯐꯖꯅ ꯁꯥꯖꯅꯤ꯫ ꯑꯗꯨꯗꯒꯤ ꯍꯧꯔꯤꯕ ꯏꯐꯨꯟꯗꯣ ꯏꯃꯥ ꯏꯕꯦꯜꯁꯤꯡꯅ ꯅꯥꯀꯟ ꯅꯥꯀꯟꯗ ꯄꯣꯠ ꯆꯩꯒ ꯌꯣꯜꯂꯤꯗꯣ, ꯚꯦꯟꯗꯔꯁꯤꯡꯅ ꯃꯗꯨꯒꯤ, ꯀꯔꯤ ꯍꯥꯏꯒ, ꯗꯁꯇꯨꯅ ꯂꯪ ꯀꯦꯟꯁꯔ ꯌꯥꯝ ꯇꯧꯒꯜꯂꯦ꯫ ꯃꯅꯤꯄꯨꯔꯗ ꯗꯥꯛꯇꯔ ꯇꯣꯝꯆꯥ ꯍꯥꯏꯅ ꯑꯃ ꯂꯩ, ꯃꯉꯣꯟꯗ ꯑꯩ ꯇꯥꯟꯅꯕꯅꯤ, how to control it? ꯃꯥꯅ ꯍꯥꯏꯔꯦ, ꯃꯁꯤꯒꯤ ꯗꯁꯁꯦ ꯑꯗꯨꯝ ꯇꯥꯎꯗꯅ ꯂꯩꯔꯦ, ꯅꯤꯅꯤ ꯍꯨꯝꯅꯤ ꯍꯨꯝꯅꯤ ꯍꯨꯝꯅꯤ꯫ ꯑꯩꯅ ꯃꯗꯨ ꯃꯇꯝꯗ ꯃꯥꯁꯛ, ꯍꯣꯁꯄꯤꯇꯥꯜ, ꯗꯥꯛꯇꯔ ꯇꯣꯝꯆꯥꯒꯤ ꯍꯣꯁꯄꯤꯇꯥꯜ ꯑꯣꯄꯔꯦꯁꯟ ꯊꯤꯌꯦꯇꯔꯗꯒꯤ ꯑꯃ ꯁꯦꯝꯄꯜ ꯂꯧꯔꯒ, ꯑꯁ, ꯂꯥꯛ ꯂꯥꯛ ꯑꯩꯅ ꯇꯨꯍꯟꯕꯅꯤ, ꯑꯁꯥꯝ ꯔꯥꯏꯐꯜꯗꯒꯤ ꯇꯨꯍꯟꯕꯅꯦꯕ꯫ ꯃꯐꯝ ꯈꯨꯗꯤꯡꯃꯛꯇ ꯆꯠꯂꯒ ꯌꯦꯜꯂꯦ, ꯇ꯭ꯔꯥꯐꯤꯛ ꯄꯨꯂꯤꯁ ꯈꯨꯗꯤꯡꯃꯛꯇ ꯄꯤꯌꯦ꯫ ꯃꯣꯏꯅꯗꯤ ꯇ꯭ꯔꯥꯐꯤꯛ ꯗ꯭ꯌꯨꯇꯤ ꯇꯧꯔꯤꯁꯦ, ꯃꯗꯨꯗ ꯏꯐꯨꯟ ꯌꯥꯝ ꯍꯧꯕꯅꯤꯅ ꯑꯩꯅ ꯇ꯭ꯔꯥꯐꯤꯛ ꯈꯨꯗꯤꯡꯃꯛ, ꯏꯃꯥ ꯏꯕꯦꯜ, ꯃꯐꯝ ꯆꯠꯂ ꯆꯠꯂꯒ ꯀꯩꯊꯦꯜꯗ ꯃꯌꯥꯝ ꯌꯦꯟꯕꯅꯤ꯫ ꯍꯧꯖꯤꯛꯇꯤ ꯃꯥꯁꯛꯁꯦ ꯌꯥꯝ ꯐꯦꯃꯁ ꯑꯣꯏꯗꯅ ꯏꯟꯗꯤꯌꯥꯗ꯫ ꯑꯩꯈꯣꯏ ꯃꯅꯤꯄꯨꯔꯗꯗꯤ 10, 12 year before, it was very much useful. ꯋꯥꯍꯩ ꯈꯤꯇꯪ ꯍꯥꯏꯖꯔꯒ ꯑꯩ ꯂꯣꯏꯁꯤꯟꯖꯒꯦ꯫ ꯊꯥꯒꯠꯆꯔꯤ꯫ ꯊꯥꯒꯠꯆꯔꯤ꯫ Very, very modest time. Sure.